ꯂꯝꯕꯤ ꯆꯠꯄ ꯅꯨꯄꯥ ꯑꯗꯨꯅ ꯆꯤꯡꯅꯔꯝꯕ ꯑꯗꯨꯃꯛ ꯊꯣꯛꯂꯦ꯫ ꯃꯇꯝ ꯑꯁꯨꯛ ꯀꯨꯏꯅ ꯑꯋꯥꯕ ꯄꯨꯝꯅꯃꯛ ꯄꯨꯛꯅꯤꯡꯗ ꯐꯨꯝꯗꯨꯅ ꯊꯝꯂꯝꯂꯦ꯫ ꯑꯋꯥꯕ ꯐꯣꯡꯗꯣꯛꯅꯕ ꯃꯅꯥꯛꯇ ꯃꯤ ꯑꯃꯠꯇꯁꯨ ꯂꯩꯔꯝꯗꯦ꯫ ꯍꯧꯖꯤꯛꯇꯤ ꯂꯝꯕꯤ ꯆꯠꯄ ꯅꯨꯄꯥ ꯑꯗꯨꯁꯨ ꯃꯅꯥꯛꯇ ꯎꯔꯕꯗ ꯑꯗꯨꯛ ꯁꯣꯜꯂꯕꯤ ꯑꯃꯁꯨꯡ ꯋꯥꯍꯩ ꯑꯃꯠꯇ ꯉꯥꯡꯕꯗ ꯁꯥꯗꯧ ꯊꯣꯡꯂꯕꯤ ꯃꯍꯥꯛꯅ ꯃꯊꯪ ꯃꯊꯪ ꯋꯥꯍꯩ ꯀꯌꯥꯃꯔꯨꯝ ꯍꯥꯏꯗꯣꯛꯈ꯭ꯔꯦ ꯑꯃꯁꯨꯡ ꯈꯪꯍꯧꯗꯅ ꯅꯨꯡꯁꯥ ꯁꯣꯔ ꯊꯤꯡꯈ꯭ꯔꯦ꯫ ꯅꯨꯄꯥ ꯑꯗꯨꯅ ꯊꯨꯅ ꯌꯥꯡꯅ ꯄꯨꯈ꯭ꯔꯤꯗꯒꯤ ꯏꯁꯤꯡ ꯁꯣꯛꯇꯨꯅ ꯂꯋꯥꯏ ꯂꯦꯝꯐꯨꯗ ꯇꯞꯅ ꯇꯞꯅ ꯍꯩꯕ ꯍꯧꯔꯛꯂꯦ꯫ ꯑꯅꯥꯕ ꯑꯗꯨ ꯇꯞꯅ ꯇꯞꯅ ꯍꯟꯊꯔꯛꯂꯦ꯫ ꯑꯀꯣꯟꯕꯒꯤ ꯋꯥꯍꯩ ꯈꯔ ꯑꯗꯨ ꯃꯄꯨꯡ ꯐꯥꯅ ꯍꯥꯏꯗꯣꯛꯀꯗꯧꯕꯗ ꯑꯅꯥꯕ ꯑꯁꯤ ꯃꯊ꯭ꯋꯥꯏ ꯊꯥꯒꯗꯧꯔꯤ꯫ ꯋꯥꯍꯩ ꯈꯔ ꯑꯗꯨꯒꯤ ꯃꯅꯨꯡꯗ ꯃꯥꯒꯤ ꯖꯤꯕꯟꯒꯤ ꯑꯁꯥ ꯚꯔꯁꯥ ꯄꯨꯝꯅꯃꯛ ꯐꯨꯝꯗꯨꯅ ꯂꯩꯈ꯭ꯔ ꯃꯥꯜꯂꯦ, ꯑꯃꯁꯨꯡ ꯋꯥꯍꯩ ꯈꯔ ꯑꯗꯨ ꯑꯅꯥꯕ ꯑꯗꯨꯒꯤ ꯃ꯭ꯔꯤꯇ꯭ꯌꯨꯁꯣꯔ ꯑꯣꯏꯔ ꯃꯥꯜꯂꯦ꯫ ꯅꯨꯄꯥ ꯑꯗꯨꯅ ꯈꯪꯅꯤꯡꯂꯤꯕ ꯋꯥꯁꯨ ꯃꯗꯨꯇꯅꯤ꯫ ꯑꯅꯨꯃꯥꯅ ꯍꯥꯏꯗꯣꯛꯀꯗꯧꯔꯤꯕ ꯋꯥꯍꯩ ꯑꯗꯨ ꯇꯝꯊꯤꯔꯕ ꯋꯥꯍꯩꯅꯤ ꯍꯥꯏꯕꯁꯨ ꯈꯪꯂꯦ, ꯑꯃꯁꯨꯡ ꯋꯥꯍꯩ ꯑꯗꯨꯅ ꯑꯅꯥꯕꯗꯨꯒꯤ ꯃ꯭ꯔꯤꯇ꯭ꯌꯨꯁꯣꯔ ꯑꯣꯏꯕꯇ ꯅꯠꯇꯅ ꯃꯥꯒꯤꯁꯨ ꯃ꯭ꯔꯤꯇ꯭ꯌꯨꯁꯣꯔꯅꯤ ꯍꯥꯏꯕ ꯈꯪꯂꯦ꯫ ꯑꯗꯨꯝ ꯑꯣꯏꯅꯃꯛ ꯈꯪꯅꯤꯡꯏ꯫ ꯐꯥꯁꯤ ꯇꯧꯗꯨꯅ ꯁꯤꯒꯗꯧꯕ ꯊꯧꯔꯤ ꯊꯥꯗꯕ ꯉꯥꯏꯕꯒꯨꯝꯅ ꯅꯨꯄꯥ ꯑꯗꯨ ꯉꯥꯏꯔꯛꯂꯤ꯫ ꯑꯃꯔꯣꯝꯗ ꯑꯅꯥꯕ ꯆꯨꯝꯅ ꯐꯝꯕ ꯉꯝꯈꯤꯗ꯭ꯔꯦ꯫ ꯑꯉꯥꯎ ꯑꯐꯩꯒꯨꯝꯅ ꯈꯪꯅꯤꯡꯕꯒꯤ ꯃꯌꯥꯏꯅ ꯀꯟꯃꯟꯈꯤꯕꯅ ꯍꯪꯂꯛꯏ, "ꯑꯗꯨꯗꯒꯤ ꯀꯔꯝ ꯇꯧꯈ꯭ꯔꯦ?" ꯑꯅꯥꯕꯅ ꯈꯨꯝꯂꯛꯏ, "ꯍꯥ ꯖꯒꯕꯟꯙꯨ, ꯀꯔꯝꯅ ꯇꯝꯁꯤꯕ? ꯍꯦ ꯁ꯭ꯋꯔꯒꯒꯤ ꯗꯨꯠ, ꯅꯪꯗꯤ ꯂꯣꯏꯅ ꯈꯪꯂꯤꯕꯅꯤ꯫ ꯑꯩꯒꯤ ꯊꯃꯣꯏ ꯂꯀꯥꯅꯨꯡꯗ ꯂꯣꯠꯇꯨꯅ ꯊꯝꯖꯔꯤꯕ ꯎꯔꯤꯔꯩꯕꯨ ꯑꯍꯤꯡꯗ ꯐꯥꯗꯨꯅ ꯄꯨꯈ꯭ꯔꯦ꯫ ꯃꯊ꯭ꯋꯥꯏ ꯃꯥꯡꯍꯟꯈ꯭ꯔꯦ꯫ ꯏꯆꯥ ꯂꯩꯇ꯭ꯔꯦ ꯏꯊꯟꯇ ꯈꯥꯡꯄꯣꯛ ꯑꯁꯤꯗ꯫" ꯑꯁꯤ ꯍꯥꯏꯗꯨꯅ ꯎꯔꯤꯔꯩꯕꯨ ꯀꯧꯗꯨꯅ ꯇꯦꯡꯊꯥꯔꯛꯂꯦ꯫ ꯅꯨꯄꯥ ꯑꯗꯨꯒꯤ ꯃꯁꯥ ꯊꯛ ꯊꯛ ꯅꯤꯛꯈ꯭ꯔꯦ꯫ ꯇꯤꯜ ꯀꯥꯡꯗꯒꯤ ꯍꯧꯗꯨꯅ ꯁ꯭ꯋꯔꯒꯒꯤ ꯃꯅꯨꯡꯗ ꯂꯩꯕ ꯖꯤꯕ ꯄꯨꯝꯅꯃꯛꯅ ꯃꯥꯒꯤ ꯌꯦꯛꯅꯕ ꯑꯣꯏꯅ ꯅꯤꯡꯈ꯭ꯔꯦ꯫ ꯍꯧꯖꯤꯛꯇꯤ ꯅꯨꯄꯥ ꯑꯗꯨ ꯃꯑꯣꯡ ꯊꯨꯞꯇꯨꯅ ꯂꯩꯕ ꯉꯝꯂꯛꯇ꯭ꯔꯦ꯫ ꯀꯞꯂ ꯀꯞꯂꯗꯨꯅ ꯍꯥꯏꯔꯛꯏ, "ꯂꯥꯏꯕꯛ ꯊꯤꯔꯕꯤ ꯊꯝꯕꯥꯜ, ꯑꯅꯥꯕꯅ ꯅꯪꯒꯤ ꯁꯔꯨꯛ ꯑꯣꯏꯔꯕꯤ, ꯈꯥꯏꯅ ꯃꯩꯆꯥꯛ ꯐꯪꯂꯕꯤ, ꯅꯇꯝꯕꯥꯛꯇꯒꯤ ꯅꯆꯥ ꯃꯨꯟꯈ꯭ꯔꯕꯤ, ꯑꯩ ꯁ꯭ꯋꯔꯒꯒꯤ ꯗꯨꯠ ꯅꯠꯇꯦ, ꯅꯄꯨꯔꯣꯏꯕ ꯅꯕꯤꯟ ꯆꯟꯗ꯭ꯔ ꯁꯤꯡꯍꯅꯤ꯫ ꯅꯪꯒꯤ ꯅꯇꯧ ꯌꯦꯡꯕꯗ ꯑꯩ ꯊꯋꯥꯏ ꯄꯨꯕ ꯉꯝꯗ꯭ꯔꯦ꯫ ꯏꯆꯥ ꯎꯔꯤꯔꯩꯒꯤ ꯄꯥꯎ ꯇꯥꯕꯗ ꯊꯋꯥꯏ ꯃꯄꯥꯜ ꯊꯣꯛꯈꯤꯒꯗꯧꯔꯦ꯫ ꯅꯪ ꯑꯩ ꯄꯨꯂꯞꯅ ꯀꯨꯐꯥꯡ ꯆꯟꯗꯨꯅ ꯁꯤꯃꯤꯟꯅꯔꯁꯤ꯫ ꯑꯁꯨꯛꯀꯤ ꯃꯇꯤꯛ ꯃꯤꯆꯪ ꯃꯤꯈꯥꯏ ꯅꯥꯏꯕ ꯁꯪꯁꯥꯔꯁꯤꯗ ꯍꯤꯡꯕꯒꯤ ꯀꯥꯟꯅꯕ ꯂꯩꯇ꯭ꯔꯦ꯫ ꯑꯃꯨꯛꯇꯗꯤ ꯍꯧꯒꯠꯇꯨꯅ ꯐꯝꯃꯨ꯫ ꯅꯪꯒꯤ ꯀꯪꯂꯕ ꯃꯥꯏꯊꯣꯡ ꯑꯗꯨ ꯑꯔꯣꯏꯕ ꯃꯤꯠꯌꯦꯡꯗꯨꯅ ꯑꯃꯨꯛꯇꯗꯤ ꯌꯦꯡꯍꯧꯒꯦ꯫ ꯖꯤꯕꯟꯒꯤ ꯃꯍꯥꯁꯤꯗꯣꯏꯒꯤꯗꯃꯛꯇ ꯑꯃꯨꯛꯇꯪ ꯇꯝꯄꯥꯛꯇ ꯄꯝꯍꯧꯒꯦ꯫" ꯊꯝꯕꯥꯜꯅ ꯃꯇꯝ ꯀꯨꯏꯔꯕꯒꯤ ꯇꯨꯡꯗ ꯁꯤꯔꯝꯗꯥꯏ ꯌꯧꯁꯤꯜꯂꯛꯂꯕꯗ ꯁꯤꯈ꯭ꯔꯦ ꯍꯥꯏꯔꯝꯕ ꯃꯄꯨꯔꯣꯏꯕꯅ ꯈꯣꯟꯖꯦꯜ ꯑꯃꯨꯛ ꯍꯟꯅ ꯇꯥꯔꯕꯗ ꯇꯨ ꯆꯨꯡꯂꯦ꯫ ꯃꯪꯂ ꯇꯥꯏꯕꯪꯂ ꯃꯐꯝ ꯈꯪꯗ꯭ꯔꯦ꯫ ꯕꯨꯙꯤꯅ ꯆꯣꯏꯁꯤꯜꯂꯛꯄꯅꯤ, ꯁꯤꯔꯝꯗꯥꯏꯅ ꯅꯛꯁꯤꯜꯂꯛꯄꯅꯤ꯫ ꯀꯔꯤ ꯑꯃꯠꯇ ꯂꯦꯞꯄ ꯉꯝꯗ꯭ꯔꯦ꯫ ꯃꯄꯨꯛꯅꯤꯡꯗ ꯈꯜꯂꯛꯏ, "ꯑꯩꯒꯤ ꯁꯤꯔꯝꯗꯥꯏ ꯌꯧꯔꯗꯨꯅ ꯑꯩꯒꯤ ꯁꯤꯈ꯭ꯔꯕ ꯏꯄꯨꯔꯣꯏꯕꯒꯤ ꯑꯇꯃꯥꯅ ꯑꯩꯕꯨ ꯂꯧꯕ ꯂꯥꯛꯂ ꯃꯥꯜꯂꯦ꯫" ꯑꯃꯨꯛꯁꯨ ꯍꯥꯏꯔꯛꯏ, "ꯏꯄꯨꯔꯣꯏꯕꯗꯤ ꯁꯤꯈꯤꯕ ꯌꯥꯝꯅ ꯀꯨꯏꯈ꯭ꯔꯦ꯫ ꯁꯣꯔꯥꯠꯅꯆꯤꯡꯕ ꯂꯣꯏꯈ꯭ꯔꯦ꯫ ꯑꯩꯒꯤ ꯁꯤꯔꯝꯗꯥꯏ ꯌꯧꯔꯗꯨꯅ ꯏꯄꯨꯔꯣꯏꯕꯒꯤ ꯄ꯭ꯔꯦꯝ ꯃꯨꯔꯇꯤꯅ ꯑꯩꯕꯨ ꯂꯧꯕ ꯂꯥꯛꯂꯤꯕ꯭ꯔꯥ? ꯑꯗꯨ ꯑꯣꯏꯔꯕꯗꯤ ꯌꯥꯝꯅ ꯐꯔꯦ꯫ ꯄꯥꯝꯃꯨꯅ ꯇꯨꯡ ꯏꯟꯖꯔꯒꯦ꯫" ꯅꯕꯤꯟꯅ ꯍꯥꯏꯔꯛꯏ, "ꯊꯝꯕꯥꯜ, ꯑꯩꯒꯤ ꯊꯃꯣꯏꯒꯤ ꯊꯝꯕꯥꯜ, ꯑꯩꯕꯨ ꯄ꯭ꯔꯦꯝ ꯃꯨꯔꯇꯤꯅꯤ ꯍꯥꯏꯅ ꯆꯤꯡꯅꯒꯅꯨ꯫ ꯊꯥꯡꯉꯩ ꯁꯦꯡꯅꯃꯛ ꯑꯩ ꯅꯕꯤꯟꯅꯤ꯫ ꯁꯦꯜ ꯇꯥꯟꯕ ꯆꯠꯄꯗ ꯂꯃꯈꯥꯡꯗ ꯗꯥꯀꯨꯁꯤꯡꯅ ꯑꯩꯕꯨ ꯐꯥꯗꯨꯅ ꯂꯣꯛꯅꯨꯡ ꯑꯃꯗ ꯃꯣꯡꯐꯝ ꯃꯔꯛꯇ ꯈ꯭ꯋꯥꯡ ꯐꯥꯎꯕ ꯐꯨꯝꯖꯤꯟꯗꯨꯅ ꯊꯝꯂꯝꯂꯒ ꯑꯩꯒꯤ ꯂꯨꯄꯥ ꯑꯁꯪꯕ ꯄꯨꯝꯅꯃꯛ ꯃꯨꯟꯗꯨꯅ ꯄꯨꯈꯤ꯫ ꯃꯁꯤ ꯄꯨꯝꯅꯃꯛ ꯕꯨꯕꯣꯟ ꯃꯄꯥꯒꯤ ꯊꯧꯔꯥꯡ ꯉꯥꯛꯇꯅꯤ꯫ ꯗꯥꯀꯨꯁꯤꯡ ꯑꯗꯨꯒꯤ ꯃꯔꯛꯇ ꯑꯩ ꯃꯁꯛ ꯈꯪꯕ ꯃꯤ ꯑꯃ ꯌꯥꯎꯏ꯫ ꯑꯩꯕꯨ ꯁꯤꯔꯦ ꯍꯥꯏꯗꯨꯅ ꯁꯟꯗꯣꯛꯂꯤꯕ ꯑꯁꯤꯁꯨ ꯕꯨꯕꯣꯟ ꯃꯄꯥꯒꯤ ꯈꯨꯖꯤꯜ ꯑꯣꯏꯔꯝꯒꯅꯤ꯫" ꯈꯜꯂꯨ ꯈꯜꯂꯨꯕꯗ ꯅꯕꯤꯟ ꯑꯗꯨ ꯑꯁꯥꯎꯕ ꯐꯥꯖꯤꯟꯕ ꯉꯝꯂꯛꯇ꯭ꯔꯗꯨꯅ ꯃꯅꯥꯛꯇ ꯇꯥꯔꯤꯕ ꯊꯥꯡꯁꯥꯡ ꯑꯗꯨ ꯈꯨꯟꯒꯠꯇꯨꯅ ꯃꯌꯥ ꯀ꯭ꯔꯛ ꯀ꯭ꯔꯛ ꯆꯤꯛꯇꯨꯅ ꯋꯥꯁꯛꯂꯛꯏ, "ꯑꯩꯕꯨ ꯋꯥꯍꯜꯂꯤꯕ, ꯑꯩꯒꯤ ꯅꯨꯄꯤꯕꯨ ꯑꯁꯨꯛ ꯌꯥꯝꯅ ꯈꯨꯗꯣꯡꯊꯤꯕ ꯇꯥꯍꯜꯂꯤꯕ, ꯏꯆꯥ ꯎꯔꯤꯔꯩꯒꯤ ꯃꯊ꯭ꯋꯥꯏ ꯃꯥꯡꯍꯟꯈ꯭ꯔꯤꯕ ꯑꯗꯨꯒꯨꯝꯕ ꯕꯨꯕꯣꯟ ꯃꯄꯥꯒꯤ ꯃꯁꯨꯡ ꯑꯍꯨꯝ ꯁꯨꯕ ꯃꯀꯣꯛ ꯑꯗꯨ ꯃꯁꯨꯡ ꯑꯍꯨꯝ ꯊꯣꯛꯅ ꯈꯥꯏꯗꯣꯛꯇꯨꯅ ꯂꯃꯟ ꯈꯨꯝꯒꯦ꯫" ꯇꯧꯔꯤꯕ ꯃꯇꯥ ꯑꯗꯨ ꯎꯕꯗ ꯃꯤꯄꯥꯏ ꯊꯤꯕꯤ ꯊꯝꯕꯥꯜ ꯑꯗꯣ ꯀꯤꯕꯅ ꯊꯨꯛ ꯂꯥꯎꯈ꯭ꯔꯦ꯫ ꯏꯐꯤꯡ ꯐꯤꯡꯅ ꯇꯨꯔꯣꯏ ꯉꯝꯂꯣꯏ ꯍꯧꯒꯠꯂꯛꯂꯦ꯫ ꯃꯈꯣꯜ ꯅꯤꯛꯅ ꯅꯤꯛꯅ ꯍꯥꯏꯔꯛꯏ, ꯀꯔꯤꯒꯤ ꯋꯥꯁꯛ ꯑꯗꯨ ꯑꯗꯨꯛ ꯀꯟꯅ ꯁꯛꯄꯒꯦ? ꯏꯁꯣꯔ ꯂꯩꯔꯤꯕꯃꯛꯇꯗ ꯀꯔꯤꯒꯤ ꯃꯤꯅ ꯃꯤꯒꯤ ꯂꯃꯟ ꯈꯨꯝꯒꯗꯒꯦ? ꯉꯥꯛꯄꯤꯌꯨ꯫ ꯀꯟꯕꯤꯕꯒ ꯃꯥꯟꯅꯕ ꯑꯊꯣꯏꯕ ꯙꯔꯃ ꯂꯩꯇ꯭ꯔꯕꯅꯤ꯫" ꯑꯁꯤ ꯍꯥꯏꯅ ꯍꯥꯏꯅ ꯃꯄꯨꯔꯣꯏꯕꯒꯤ ꯈꯨꯌꯥꯗ ꯂꯦꯞꯇꯨꯅ ꯇꯨꯈ꯭ꯔꯦ꯫ ꯅꯨꯡꯁꯥ ꯁꯣꯔ ꯊꯤꯡꯈ꯭ꯔꯦ, ꯃꯤꯠ ꯎꯏꯁꯤꯟꯈ꯭ꯔꯦ, ꯃꯤꯍꯨꯜ ꯂꯦꯞꯈ꯭ꯔꯦ꯫ ꯑꯣ, ꯑꯋꯥꯕ ꯁꯪꯁꯥꯔ ꯑꯁꯤ ꯊꯥꯗꯣꯛꯇꯨꯅ ꯅꯨꯡꯉꯥꯏꯕ ꯃꯐꯝꯗ ꯆꯠꯈ꯭ꯔ ꯃꯥꯜꯂꯦ꯫ ꯃꯤꯀꯨꯞ ꯑꯃꯒꯤ ꯃꯅꯨꯡꯗ ꯃꯍꯥꯛꯀꯤ ꯄꯨꯟꯁꯤꯒꯤ ꯑꯋꯥꯕ ꯃꯇꯣꯜ ꯂꯣꯝꯈ꯭ꯔꯕꯣꯏ꯫ ꯊꯝꯕꯥꯜꯅ ꯏꯈꯪ ꯈꯪꯍꯧꯗꯅ ꯃꯊ꯭ꯋꯥꯏ ꯊꯥꯈꯤꯕ ꯑꯁꯤ ꯎꯔꯕꯗ ꯅꯕꯤꯟ ꯑꯗꯣ ꯅꯨꯡꯒꯤ ꯃꯨꯔꯇꯤꯒꯨꯝꯅ ꯐꯝꯂꯝꯕ ꯃꯐꯝ ꯑꯗꯨꯗ ꯑꯃꯨꯛ ꯍꯟꯅ ꯐꯝꯗꯨꯅ ꯂꯩꯈ꯭ꯔꯦ꯫ ꯇꯥꯏꯕꯪꯄꯥꯜ ꯑꯁꯤ ꯅꯨꯃꯤꯠ ꯊꯥ ꯊꯣꯛꯇꯕ ꯏꯃꯝ ꯃꯝꯕ ꯇꯥꯏꯕꯪꯄꯥꯜ ꯑꯃ ꯑꯣꯏꯅ ꯎꯈ꯭ꯔꯦ꯫ ꯁꯣꯔꯥꯔꯦꯟꯅ ꯈꯪꯍꯧꯗꯅ ꯀꯤꯟꯊꯔꯛꯇꯨꯅ ꯃꯀꯣꯛꯇ ꯅꯟꯕꯕꯨ ꯍꯦꯟꯅ ꯋꯥꯈ꯭ꯔꯦ꯫ ꯉꯥꯏꯍꯥꯛ ꯇꯨꯃꯤꯟꯅ ꯐꯝꯗꯨꯅ ꯂꯩꯔꯨꯔꯒ ꯍꯧꯒꯠꯂꯛꯂꯦ꯫ ꯈꯥꯡꯄꯣꯛꯁꯪ ꯑꯗꯨ ꯊꯨꯗꯦꯛꯇꯨꯅ ꯑꯀꯪꯕ ꯎ ꯋꯥ ꯂꯧꯊꯣꯛꯇꯨꯅ ꯃꯗꯨꯅ ꯀꯨ ꯑꯃ ꯁꯦꯝꯂꯦ꯫ ꯀꯨ ꯑꯗꯨꯒꯤ ꯃꯊꯛꯇ ꯁꯇꯤꯒꯤ ꯄꯨꯔꯅ ꯆꯦꯜꯂꯕ ꯍꯛꯆꯥꯡ ꯑꯗꯨ ꯊꯥꯡꯒꯠꯂꯛꯂꯦ꯫ ꯍꯛꯆꯥꯡ ꯑꯗꯨꯒꯤ ꯃꯊꯛꯇ ꯀꯨꯞꯅꯕ ꯐꯤꯔꯣꯜ ꯀꯔꯤ ꯑꯃꯠꯇ ꯂꯩꯇ꯭ꯔꯗꯨꯅ ꯃꯥꯅ ꯂꯤꯠꯂꯤꯕ ꯐꯨꯔꯤꯠ ꯑꯗꯨ ꯂꯧꯊꯣꯛꯇꯨꯅ ꯀꯨꯞꯁꯤꯜꯂꯛꯂꯦ꯫ ꯃꯩꯒꯤ ꯃꯐꯝꯗ ꯗꯥꯟ ꯇꯧꯗꯨꯅ ꯆꯤꯇꯥ ꯑꯗꯨ ꯃꯩ ꯆꯨꯔꯛꯂꯦ꯫ ꯃꯩ ꯆꯨꯔꯝꯂꯒ ꯄꯨꯈ꯭ꯔꯤꯒꯤ ꯃꯄꯥꯜꯂꯣꯝꯗ ꯆꯪꯂꯛꯂꯦ꯫ ꯁꯪꯁꯥꯔ ꯑꯁꯤꯗ ꯃꯥꯅ ꯑꯄꯥꯝꯕ ꯄꯣꯠ ꯑꯃꯇꯪ ꯂꯩꯈꯤꯗ꯭ꯔꯦ꯫ ꯄꯨꯈ꯭ꯔꯤꯒꯤ ꯃꯄꯥꯟꯗ ꯐꯝꯗꯨꯅ ꯃꯥꯅ ꯈꯔꯗꯪ ꯇꯥꯟꯖꯔꯛꯄ ꯁꯦꯜ ꯑꯗꯨ ꯄꯨꯈ꯭ꯔꯤ ꯃꯅꯨꯡꯗ ꯁ꯭ꯋꯥꯏ ꯁ꯭ꯋꯥꯏ ꯆꯥꯏꯊꯈ꯭ꯔꯦ ꯑꯃꯁꯨꯡ ꯍꯥꯏꯔꯛꯏ, "ꯁꯦꯜ, ꯅꯪꯒꯤꯗꯃꯛꯅꯤ ꯑꯩꯅ ꯑꯁꯨꯛ ꯌꯥꯝꯅ ꯅꯪꯈ꯭ꯔꯤꯕ꯫ ꯅꯪꯕꯨ ꯇꯥꯟꯕ ꯆꯠꯄꯗ ꯃꯤꯔꯩꯕꯥꯛꯇ ꯂꯩꯔꯨꯔꯕꯅꯤ, ꯏꯇꯨ ꯈꯥꯏꯅꯕꯅꯤ, ꯏꯆꯥ ꯈꯥꯏꯅꯕꯅꯤ꯫ ꯅꯪꯕꯨ ꯊꯝꯗꯨꯅ ꯑꯔꯦꯝꯕꯅꯤ, ꯁꯛ ꯍꯥꯏꯕꯁꯨ ꯑꯔꯦꯝꯕꯅꯤ꯫ ꯁꯛꯀꯤꯗꯃꯛꯇ ꯏꯆꯥ ꯎꯔꯤꯔꯩꯒꯤ ꯃꯊ꯭ꯋꯥꯏ ꯃꯥꯡꯈꯤꯕꯅꯤ꯫" ꯑꯁꯤ ꯍꯥꯏꯗꯨꯅ ꯄꯨꯈ꯭ꯔꯤꯒꯤ ꯃꯅꯨꯡꯗ ꯆꯣꯡꯊꯗꯨꯅ ꯃꯁꯥ ꯑꯗꯨ ꯂꯩꯈꯣꯝꯅ ꯄꯨꯡꯇꯩ ꯇꯩꯁꯤꯜꯂꯦ꯫ ꯂꯝꯕꯣꯏꯕꯒꯤ ꯐꯤꯖꯦꯠ ꯁꯦꯠꯇꯨꯅ ꯃꯐꯝ ꯑꯗꯨꯗꯒꯤ ꯆꯠꯊꯣꯔꯛꯂꯦ꯫ ꯆꯠꯂꯝꯗꯥꯏꯒꯤ ꯃꯇꯝꯗ ꯆꯤꯇꯥꯔꯣꯝꯗ ꯑꯃꯨꯛꯇꯪ ꯍꯟꯅ ꯌꯦꯡꯂꯝꯃꯤ꯫ ꯆꯤꯇꯥꯗꯒꯤ ꯊꯣꯔꯛꯄ ꯃꯩꯈꯨꯅ ꯆꯨꯝꯗ꯭ꯔꯤꯡ ꯆꯨꯝꯅ ꯁꯔꯒꯗ ꯀꯥꯈꯠꯂꯛꯂꯤ꯫ ꯃꯇꯝ ꯀꯨꯏꯅꯒꯤ ꯑꯋꯥ ꯑꯅꯪꯒꯤ ꯃꯇꯨꯡꯗ ꯃꯐꯝ ꯑꯗꯨ ꯃꯣꯡꯐꯝ ꯑꯣꯏꯍꯧꯔꯦ꯫ ꯁꯤꯂꯣꯡꯗ ꯂꯩꯔꯤꯉꯩꯗ ꯅꯣꯡꯃꯗꯤ ꯕꯤꯔꯦꯟ ꯃꯊꯟꯇ ꯀꯣꯏꯊꯣꯔꯛꯏ꯫ ꯉꯔꯥꯡ ꯅꯨꯡꯗꯥꯡ ꯃꯃꯪꯗ ꯎꯔꯤꯔꯩꯕꯨ ꯎꯔꯝꯃꯤ꯫ ꯎꯔꯤꯔꯩ ꯑꯗꯨ ꯁꯦꯒꯥꯏꯕ ꯐꯤ ꯑꯃꯇꯪ ꯏꯟꯗꯨꯅ ꯆꯤꯡꯌꯥ ꯑꯃꯗ ꯃꯊꯟꯇ ꯀꯞꯇꯨꯅ ꯂꯩꯔꯤ꯫ ꯈꯪꯍꯧꯗꯅ ꯕꯣꯕꯣꯟꯅ ꯂꯥꯛꯇꯨꯅ ꯎꯔꯤꯔꯩꯕꯨ ꯐꯨꯗꯨꯅ ꯆꯤꯡꯕ ꯂꯥꯛꯅꯔꯤ꯫ ꯎꯔꯤꯔꯩꯅ ꯕꯤꯔꯦꯟꯕꯨ ꯀꯧꯗꯨꯅ ꯀꯞꯂꯤ ꯑꯃꯁꯨꯡ ꯆꯠꯂꯣꯏꯗꯕꯒꯤ ꯈꯥꯡꯕ ꯂꯥꯛꯅꯔꯤ꯫ ꯕꯤꯔꯦꯟꯁꯨ ꯃꯄꯥꯡꯒꯜ ꯊꯣꯛꯅ ꯆꯦꯟꯗꯨꯅ ꯇꯥꯟꯅꯕ ꯂꯥꯛꯅꯔꯤ꯫ ꯇꯧꯏꯒꯨꯝꯕꯁꯨꯡ ꯃꯄꯥꯡꯒꯜ ꯏꯊꯣꯛ ꯊꯣꯛꯇꯦ꯫ ꯑꯃꯔꯣꯝꯗ ꯕꯣꯕꯣꯟꯅ ꯎꯔꯤꯔꯩꯕꯨ ꯂꯁꯤꯡ ꯃꯐꯣꯜꯒꯤ ꯃꯇꯧꯒꯨꯝꯅ ꯑꯋꯥꯡꯕ ꯆꯤꯡꯗꯣꯜ ꯑꯃꯗ ꯄꯨꯈꯠꯈ꯭ꯔꯦ꯫ ꯑꯋꯥꯡꯕ ꯆꯤꯡꯗꯣꯜ ꯑꯗꯨ ꯌꯧꯕꯗ ꯕꯣꯕꯣꯟꯅ ꯎꯔꯤꯔꯩ ꯑꯗꯨꯕꯨ ꯃꯈꯨꯠꯇ ꯄꯥꯏꯗꯨꯅ, "ꯁꯦ, ꯅꯪꯒꯤ ꯅꯨꯄꯤ ꯂꯧꯖꯔꯣ" ꯍꯥꯏꯗꯨꯅ ꯐꯤ ꯂꯪꯊꯔꯛꯄꯒꯨꯝꯅ ꯆꯤꯡꯌꯥꯗ ꯂꯪꯊꯔꯛꯂꯦ꯫ ꯃꯇꯝ ꯑꯗꯨꯃꯛꯇꯗ ꯙꯤꯔꯦꯟꯅ "ꯊꯦꯡꯂꯦ, ꯊꯦꯡꯂꯦ" ꯍꯥꯏꯅ ꯍꯧꯗꯣꯔꯛꯄꯗ ꯃꯪꯐꯥꯎꯅꯈ꯭ꯔꯦ꯫ ꯉꯔꯥꯡ ꯅꯨꯡꯗꯥꯡꯒꯤ ꯃꯪ ꯑꯗꯨ ꯅꯤꯡꯁꯤꯡꯗꯨꯅ ꯉꯁꯤꯗꯤ ꯕꯤꯔꯦꯟꯒꯤ ꯄꯨꯛꯅꯤꯡꯗ ꯌꯥꯝꯅ ꯂꯥꯡꯇꯛꯅꯈ꯭ꯔꯦ ꯑꯃꯁꯨꯡ ꯍꯧꯈ꯭ꯔꯕ ꯊꯕꯛ ꯄꯨꯝꯅꯃꯛ ꯍꯟꯅ ꯍꯟꯅ ꯈꯟꯕ ꯍꯧꯔꯛꯂꯦ꯫ ꯑꯆꯤꯛꯄ ꯂꯝꯗꯝꯒꯤ ꯅꯤꯡꯊꯤꯖꯕ ꯌꯦꯡꯗꯨꯅ ꯄꯨꯛꯅꯤꯡꯒꯤ ꯂꯥꯡꯇꯛꯅꯕ ꯑꯁꯤ ꯀꯣꯛꯍꯟꯒꯦ ꯍꯥꯏꯗꯨꯅ ꯅꯣꯡꯆꯨꯞ ꯄꯥꯡꯅ ꯕꯤꯙꯟꯖꯜ ꯄꯔꯕꯠ ꯇꯝꯅ ꯆꯠꯈ꯭ꯔꯦ꯫ ꯈꯔ ꯋꯥꯡꯕ ꯆꯤꯡꯊꯛ ꯑꯃꯗ ꯐꯝꯗꯨꯅ ꯂꯣꯛꯅꯨꯡꯒꯤ ꯀꯜꯂꯕ ꯏꯁꯤꯡꯒꯤ ꯏꯆꯦꯜꯅ ꯑꯋꯥꯡꯕ ꯆꯤꯡꯊꯛꯀꯤ ꯃꯈꯥꯗ ꯋꯥ ꯋꯥ ꯂꯥꯎꯅ ꯇꯥꯔꯤꯕ ꯀꯜꯂꯕ ꯏꯆꯦꯜ ꯑꯗꯨꯅ ꯅꯨꯡꯄꯥꯛꯊꯛꯇ ꯌꯩꯗꯨꯅ ꯄꯥꯏꯊꯣꯔꯛꯄ ꯏꯁꯤꯡ ꯃꯔꯤꯛ ꯑꯗꯨꯅ ꯃꯅꯥꯛꯇ ꯂꯩꯕ ꯆꯤꯡꯃꯥꯏꯗ ꯍꯧꯕ ꯎꯔꯤ ꯋꯥꯔꯤ, ꯎꯅꯥ ꯋꯥꯅꯥ ꯑꯗꯨ ꯂꯦꯛ ꯂꯦꯛ ꯂꯥꯎꯔꯤꯕ ꯑꯁꯤ ꯄꯨꯝꯅꯃꯛ ꯃꯨꯟꯅ ꯌꯦꯡꯕ ꯍꯧꯔꯛꯂꯦ꯫ ꯇꯧꯏꯒꯨꯝꯕꯁꯨꯡ ꯗ꯭ꯔꯤꯁ꯭ꯌ ꯄꯨꯝꯅꯃꯛ ꯑꯁꯤꯅ ꯃꯥꯒꯤ ꯄꯨꯛꯅꯤꯡꯗ ꯂꯥꯡꯇꯛꯅꯕ ꯑꯗꯨ ꯈꯛ ꯀꯣꯛꯍꯟꯕ ꯉꯝꯗ꯭ꯔꯦ꯫ ꯑꯩꯈꯣꯏꯅ ꯑꯗꯨꯝ ꯑꯋꯥꯕ ꯋꯥꯈꯜ ꯄꯣꯛꯂꯛꯂꯦ ꯑꯃꯁꯨꯡ ꯈꯜꯂꯛꯏ, "ꯃꯇꯝ ꯑꯁꯤꯗ ꯑꯩꯒꯤ ꯏꯅꯥꯛꯇ ꯎꯔꯤꯔꯩꯅ ꯐꯝꯗꯨꯅ ꯑꯋꯥ ꯅꯨꯡꯁꯤꯒꯤ ꯋꯥꯔꯤ ꯁꯥꯗꯨꯅ ꯗ꯭ꯔꯤꯁ꯭ꯌ ꯑꯁꯤ ꯌꯦꯡꯃꯤꯟꯅꯔꯕꯗꯤ ꯁꯔꯨꯛ 100 ꯍꯦꯟꯅ ꯐꯖꯒꯗꯕꯅꯤꯀꯣ꯫ ꯑꯩꯒꯤ ꯄꯨꯛꯅꯤꯡꯗ ꯏꯋꯥꯠ ꯋꯥꯠꯄꯒꯨꯝ ꯏꯍꯥꯡ ꯍꯥꯡꯕꯒꯨꯝ ꯅꯤꯡꯂꯤꯕ ꯑꯁꯤ ꯎꯔꯤꯔꯩ ꯅꯠꯇꯅ ꯀꯅꯥꯅꯁꯨ ꯀꯣꯛꯍꯟꯕ ꯉꯝꯂꯔꯣꯏ꯫" ꯑꯩꯈꯣꯏꯅꯗꯤ ꯕꯤꯔꯦꯟ ꯑꯁꯤ ꯎꯔꯤꯔꯩꯕꯨ ꯀꯥꯎꯔ ꯃꯥꯜꯂꯦ ꯈꯜꯂꯤ꯫ ꯀꯗꯥꯏꯗꯒꯤ ꯈꯪꯀꯥꯎ ꯀꯥꯎꯒꯗꯒꯦ? ꯃꯍꯥꯛꯅ ꯆꯠꯂꯝꯗꯥꯏꯗ ꯎꯔꯤꯔꯩꯕꯨ ꯁꯥꯎꯔꯝꯃꯤ ꯍꯥꯏꯕ ꯑꯗꯨ ꯑꯉꯥꯡ ꯃꯆꯥꯅ ꯆꯥꯛ ꯑꯣꯏꯅꯕꯒꯨꯝꯕꯗꯅꯤ꯫ ꯏꯈꯠ ꯈꯠꯅꯗꯅ ꯆꯥꯅꯔꯤꯕ ꯑꯗꯨꯗꯤ ꯂꯝ ꯌꯧꯗ꯭ꯔꯤ꯫ ꯑꯃꯨꯛꯇꯪ ꯈꯠꯅꯗꯨꯅ, ꯑꯣꯏꯅꯗꯨꯅ, ꯅꯥꯎꯊꯤ ꯁꯥꯟꯅꯗꯨꯅ, ꯃꯇꯨꯡꯗ ꯆꯥꯅꯔꯛꯄ ꯑꯗꯨꯗꯤ ꯂꯝ ꯌꯧꯕꯅꯤ꯫ ꯃꯍꯥꯛꯅ ꯎꯔꯤꯔꯩꯕꯨ ꯁꯥꯎꯔꯝꯕ ꯑꯗꯨꯗꯤ ꯁꯨꯃꯥꯡ ꯃꯅꯨꯡꯗꯇꯅꯤ꯫ ꯊꯣꯡꯒꯥꯜ ꯌꯧꯔꯛꯄꯗ ꯑꯁꯥꯎꯕ ꯑꯗꯨ ꯕꯤꯗꯥꯏ ꯇꯧꯗꯨꯅ ꯊꯥꯞꯅ ꯆꯦꯟꯈ꯭ꯔꯦ꯫ ꯃꯔꯝ ꯑꯁꯤꯅ ꯎꯔꯤꯔꯩꯕꯨ ꯈꯛ ꯀꯥꯎꯕ ꯉꯝꯈꯤꯗꯦ꯫ ꯍꯦ ꯇꯥꯏꯕꯪꯄꯥꯟꯕꯕꯨ ꯁꯦꯝꯕꯤꯔꯤꯕ ꯏꯕꯨꯡꯉꯣ, ꯑꯣꯟꯊꯣꯛꯄꯅꯤ꯫ ꯅꯍꯥꯛꯅ ꯃꯤ ꯑꯗꯨꯒꯤ ꯂꯀꯥꯅꯨꯡꯗ ꯆꯪꯈ꯭ꯔꯕꯗ ꯃꯤ ꯑꯗꯨ ꯐꯖꯕ ꯄꯣꯠ, ꯗ꯭ꯔꯤꯁ꯭ꯌ, ꯂꯈꯥ ꯑꯃ ꯌꯦꯡꯗꯨꯅꯁꯨ ꯃꯄꯨꯛꯅꯤꯡꯗ ꯃꯄꯨꯡ ꯐꯥꯅ ꯅꯨꯡꯉꯥꯏꯕ ꯈꯛ ꯐꯪꯗꯦ꯫ ꯃꯇꯝ ꯂꯩꯕ ꯈꯤꯕꯦꯛꯇ ꯏꯋꯥꯠꯇ ꯋꯥꯠꯄꯒꯨꯝꯅ ꯅꯤꯡꯏ꯫ ꯑꯁꯨꯝ ꯇꯧꯅ ꯎꯔꯤꯔꯩꯒꯤ ꯋꯥꯈꯜ ꯇꯧꯅ ꯇꯧꯅ ꯅꯨꯃꯤꯗꯥꯡ ꯋꯥꯏ ꯌꯧꯁꯤꯜꯂꯛꯇꯨꯅ ꯕꯤꯔꯦꯟ ꯑꯗꯨ ꯂꯩꯐꯝ ꯇꯥꯅ ꯍꯜꯂꯛꯂꯦ꯫ ꯃꯇꯝ ꯑꯗꯨ ꯐꯥꯎꯕꯗ ꯙꯤꯔꯦꯟ ꯀꯣꯏꯊꯣꯛꯈꯤꯕꯗꯒꯤ ꯍꯜꯂꯛꯇ꯭ꯔꯤ꯫ ꯕꯤꯔꯦꯟꯅ ꯊꯧꯃꯩ ꯊꯥꯡꯒꯠꯇꯨꯅ ꯏꯃꯨꯡ ꯃꯅꯨꯡꯗ ꯃꯊꯟꯇ ꯐꯝꯗꯨꯅ ꯂꯝꯗꯝ ꯇꯥꯝꯅ ꯂꯩꯍꯧꯔꯕ ꯎꯔꯤꯔꯩꯒꯤꯗꯃꯛꯇ ꯋꯥꯈꯜ ꯌꯥꯝꯅ ꯇꯧꯔꯦ꯫ ꯇꯨꯃꯤꯟꯅ ꯐꯝꯂꯝꯕꯗꯒꯤ ꯅꯨꯡꯉꯥꯏꯔꯛꯇ꯭ꯔꯕꯣꯏ ꯃꯈꯨꯠꯇ ꯀꯂꯝ ꯂꯧꯈꯠꯂꯦ꯫ ꯂꯥꯏ ꯌꯦꯛꯅꯕ ꯃꯈꯜ ꯃꯈꯥ ꯑꯌꯥꯝꯕ ꯃꯆꯨ ꯄꯨꯁꯤꯜꯂꯛꯂꯦ꯫ ꯆꯦꯄꯥꯡ ꯑꯃꯒꯤ ꯃꯊꯛꯇ ꯎꯔꯤꯔꯩꯕꯨ ꯍꯨꯟꯗꯣꯛꯂꯝꯕ ꯅꯨꯃꯤꯗꯥꯡ ꯑꯗꯨꯒꯤ ꯗ꯭ꯔꯤꯁ꯭ꯌ ꯑꯗꯨ ꯌꯦꯛꯄ ꯍꯧꯔꯛꯂꯦ꯫ ꯑꯍꯥꯟꯕꯗ ꯄꯨꯈ꯭ꯔꯤ ꯑꯃꯁꯨꯡ ꯃꯄꯥꯟꯗ ꯍꯧꯕ ꯂꯩꯍꯥꯎ ꯄꯥꯝꯕꯤ ꯌꯦꯛꯂꯦ꯫ ꯑꯗꯨꯗꯒꯤ ꯁꯨꯃꯥꯡ ꯃꯆꯤꯗ ꯍꯧꯔꯤꯕ ꯃꯥꯂꯤꯀꯥ ꯄꯥꯝꯕꯤ, ꯏꯉꯧ ꯉꯧꯅ ꯁꯥꯠꯀꯥꯏꯕ, ꯈꯣꯏꯃꯨ ꯑꯃ ꯑꯅꯤꯗꯪ ꯇꯣꯡꯗꯨꯅ ꯂꯩꯍꯤ ꯆꯨꯞꯂꯤꯕ, ꯅꯣꯡꯄꯣꯛ ꯊꯪꯕ ꯑꯇꯤꯌꯥꯗ ꯊꯥꯅ ꯏꯪꯅ ꯍꯨꯟꯗꯣꯔꯛꯄ ꯑꯗꯨ ꯌꯦꯛꯂꯦ꯫ ꯑꯗꯨꯒꯤ ꯃꯊꯛꯇ ꯃꯥꯅ ꯁꯥꯎꯔꯗꯨꯅ ꯁꯁꯤꯒ ꯂꯣꯏꯅꯅ ꯃꯃꯥꯏ ꯑꯣꯟꯗꯨꯅ ꯆꯠꯊꯣꯛꯄ, ꯎꯔꯤꯔꯩꯅ ꯃꯊꯟꯇ ꯃꯥꯂꯤꯀꯥ ꯃꯈꯣꯡꯗ ꯂꯦꯞꯇꯨꯅ ꯃꯃꯤꯠꯇ ꯏꯔꯥ ꯆꯦꯟꯗꯨꯅ ꯆꯤꯡꯅ ꯆꯤꯡꯅ ꯌꯦꯡꯗꯨꯅ ꯂꯩꯍꯧꯕꯗꯨꯁꯨ ꯌꯦꯛꯂꯦ꯫ ꯌꯦꯛꯅ ꯌꯦꯛꯅ ꯎꯔꯤꯔꯩꯒꯤ ꯄ꯭ꯔꯇꯤꯃꯨꯔꯇꯤ ꯑꯗꯨꯒꯤ ꯃꯊꯛꯇ ꯄꯤ ꯃꯔꯤꯛ ꯑꯃ ꯇꯞ ꯂꯥꯎꯅ ꯇꯥꯈ꯭ꯔꯦ꯫ ꯔꯨꯃꯥꯟꯅ ꯐꯤ ꯑꯗꯨ ꯅꯞꯊꯣꯛꯂꯦ꯫ ꯅꯞꯊꯣꯛꯄ ꯂꯣꯏꯔꯝꯂꯣꯏ ꯐꯥꯠꯇ꯭ꯔꯤꯉꯩꯗ ꯃꯔꯤꯛ ꯑꯃꯅꯤꯁꯨ ꯇꯞ ꯇꯞ ꯂꯥꯎꯅ ꯇꯥꯔꯛꯂꯦ꯫ ꯃꯍꯥꯛꯀꯤ ꯄꯤ ꯑꯗꯨ ꯐꯥꯖꯤꯟꯗꯨꯅ ꯊꯝꯕ ꯉꯝꯂꯛꯇ꯭ꯔꯦ꯫ ꯀꯔꯤꯒꯤꯗꯃꯛꯇꯅꯣ ꯃꯔꯥꯜ ꯂꯩꯇ꯭ꯔꯕꯤ ꯅꯨꯄꯤ ꯃꯆꯥ ꯑꯗꯨꯕꯨ ꯁꯥꯎꯔꯤꯕ ꯍꯥꯏꯗꯨꯅ ꯃꯊꯟꯇ ꯅꯤꯟꯗꯥ ꯇꯧꯖꯔꯛꯂꯦ ꯑꯃꯁꯨꯡ ꯁꯁꯤꯕꯨ ꯄꯪꯃꯜꯂꯤ ꯍꯥꯏꯅ ꯅꯤꯟꯗꯥ ꯇꯧꯔꯛꯂꯦ꯫ ꯃꯇꯝ ꯑꯗꯨꯃꯛꯇꯗ "ꯀꯔꯤ ꯌꯦꯛꯂꯤ ꯏꯇꯥꯎ?" ꯍꯥꯏꯗꯨꯅ ꯙꯤꯔꯦꯟꯅ ꯇꯨꯃꯤꯟꯅ ꯆꯪꯂꯛꯇꯨꯅ ꯇꯨꯡꯂꯣꯝꯗꯒꯤ ꯆꯦ ꯑꯗꯨ ꯍꯦꯛ ꯆꯤꯡꯊꯣꯛꯈ꯭ꯔꯦ꯫ ꯕꯤꯔꯦꯟꯅ ꯈꯪꯄ꯭ꯔꯦꯛ ꯈꯪꯗꯨꯅ ꯁꯤꯂꯣꯡꯒꯤ ꯗ꯭ꯔꯤꯁ꯭ꯌ ꯌꯦꯛꯂꯝꯕꯅꯤ, ꯂꯣꯏꯐꯥꯠꯇ꯭ꯔꯤ ꯍꯥꯏꯗꯨꯅ ꯆꯦ ꯑꯗꯨ ꯃꯨꯟꯕ ꯍꯧꯔꯛꯂꯦ꯫ ꯙꯤꯔꯦꯟꯅ ꯊꯥꯗꯣꯛꯇ꯭ꯔꯕꯗ ꯆꯣꯞꯄ ꯇꯥꯔꯦ ꯍꯥꯏꯗꯨꯅ ꯆꯦ ꯑꯗꯨ ꯁꯨꯔꯨ ꯁꯨꯔꯨ ꯅꯩꯊꯠꯂꯦ꯫ ꯃꯆꯦꯠ ꯈꯔꯗꯤ ꯙꯤꯔꯦꯟꯅ ꯄꯨꯗꯨꯅ ꯆꯦꯟꯈ꯭ꯔꯦ꯫ ꯈꯔ ꯊꯥꯞꯅ ꯆꯦꯟꯊꯣꯛꯈ꯭ꯔꯒ ꯃꯩꯈꯦꯠ ꯈꯦꯠꯇꯨꯅ ꯆꯦ ꯃꯆꯦꯠ ꯑꯗꯨ ꯌꯦꯡꯕꯗ ꯁꯝꯕ꯭ꯔꯨꯒ ꯂꯣꯏꯅꯅ ꯅꯨꯄꯤ ꯃꯆꯥ ꯑꯃꯒꯤ ꯃꯥꯏꯊꯣꯡ ꯌꯥꯎꯔꯝꯂꯦ꯫ ꯍꯛꯆꯥꯡ ꯃꯈꯩꯗꯤ ꯊꯗꯠꯈ꯭ꯔꯦ꯫ ꯙꯤꯔꯦꯟꯅ ꯑꯗꯨꯗꯒꯤ ꯆꯪꯁꯤꯜꯂꯛꯇꯨꯅ, "ꯁꯝꯕ꯭ꯔꯨ ꯎꯕꯗ ꯋꯥ ꯄꯨꯝꯅꯃꯛ ꯈꯪꯂꯦ꯫ ꯃꯤꯑꯣꯏꯕ ꯍꯥꯏꯕꯁꯤ ꯊꯥꯖꯅꯤꯡꯉꯥꯏ ꯂꯩꯇꯦ꯫ ꯃꯔꯨꯞꯅꯤ ꯍꯥꯏꯗꯨꯅ ꯑꯁꯨꯛ ꯀꯨꯏꯅ ꯇꯤꯟꯅꯔꯛꯄꯕꯨ ꯅꯄꯨꯛꯅꯤꯡꯒꯤ ꯋꯥ ꯑꯩꯉꯣꯟꯗ ꯍꯥꯏꯗꯣꯛꯇꯦ꯫ ꯑꯃꯨꯟꯕ ꯍꯩꯅꯧꯅ ꯃꯅꯨꯡꯗ ꯇꯤꯜ ꯂꯣꯠꯇꯨꯅ ꯊꯝꯕꯒ ꯑꯊꯨꯝꯕ ꯃꯍꯥꯎ ꯃꯈꯩ ꯂꯣꯏꯅ ꯆꯨꯞꯊꯣꯛꯄꯒꯨꯝ, ꯅꯨꯡꯁꯤꯕꯒꯤ ꯋꯥ ꯂꯣꯠꯇꯨꯅ ꯊꯝꯕꯒꯤ ꯅꯪꯒꯤ ꯍꯛꯆꯥꯡ ꯑꯁꯤ ꯅꯣꯡꯃ ꯅꯣꯡꯃꯒꯤ ꯀꯪꯁꯤꯜꯂꯛꯂꯦ꯫ ꯊꯨꯞꯇꯨꯅ ꯀꯥꯟꯅꯔꯣꯏ, ꯅꯪꯒꯤ ꯏꯇꯤꯍꯥꯁ ꯂꯤꯊꯔꯣ꯫" ꯕꯤꯔꯦꯟꯅ ꯏꯀꯥꯏꯔꯗꯨꯅ, "ꯏꯇꯥꯎ, ꯅꯍꯥꯛꯇꯤ ꯑꯁꯤꯒꯨꯝꯕ ꯋꯥꯁꯤ ꯈꯛ ꯁꯥꯗꯦ꯫ ꯑꯩꯅ ꯀꯔꯤꯒꯨꯝꯕ ꯍꯧꯗꯣꯛꯂꯕꯁꯨ ꯅꯃꯤꯠ ꯁꯣꯛꯏ꯫ ꯑꯗꯨꯅ ꯇꯝꯗꯕꯅꯤ, ꯋꯥꯔꯧꯒꯅꯨ꯫" ꯙꯤꯔꯦꯟꯅ, "ꯃꯃꯤꯠ ꯁꯣꯛꯀꯦ ꯁꯣꯛꯆꯁꯅꯨ, ꯁꯣꯛꯂꯣꯏ ꯇꯣꯛꯁꯅꯨ, ꯃꯇꯧ ꯃꯥꯟꯒꯦ ꯃꯥꯟꯁꯅꯨ, ꯃꯥꯜꯂꯣꯏ ꯇꯣꯛꯁꯅꯨ꯫ ꯅꯨꯄꯥ ꯃꯆꯥ ꯑꯣꯏꯕꯒꯤ ꯃꯄꯨꯛꯅꯤꯡꯗ ꯅꯨꯡꯁꯤꯕꯒꯤ ꯋꯥ ꯑꯃꯇꯪ ꯂꯣꯠꯄ ꯍꯥꯏꯕꯗꯨꯗꯤ ꯇꯉꯥꯏ ꯐꯗ꯭ꯔꯕꯅꯤ꯫ ꯑꯔꯦꯝꯕꯗ ꯋꯥ ꯌꯥꯝꯅ ꯁꯥꯡꯈ꯭ꯔꯦ꯫ ꯅꯪꯒꯤ ꯏꯇꯤꯍꯥꯁ ꯂꯤꯔꯣꯅꯦ, ꯊꯤꯜꯂꯦ꯫" ꯕꯤꯔꯦꯟꯅ ꯇꯉꯥꯏ ꯐꯗ꯭ꯔꯗꯨꯅ ꯁꯁꯤ ꯑꯃ ꯂꯩꯍꯧꯔꯦ ꯍꯥꯏꯕꯕꯨ ꯑꯃ ꯑꯃꯨꯛ ꯐꯥꯎꯔꯛꯂꯦ ꯍꯥꯏꯗꯨꯅ ꯃꯍꯥꯛꯀꯤ ꯏꯇꯤꯍꯥꯁ ꯑꯗꯨ ꯔꯥꯃꯥꯌꯟ ꯂꯤꯕꯒꯨꯝꯅ ꯂꯤꯊꯔꯛꯂꯦ꯫ ꯑꯍꯥꯟꯕ ꯎꯅꯕꯗꯒꯤ ꯍꯧꯗꯨꯅ ꯂꯥꯏ ꯈꯨꯔꯨꯝꯕꯗ ꯋꯥꯃꯤꯟꯅꯈꯤꯕ, ꯑꯗꯨꯗꯒꯤ ꯆꯠꯂꯝꯗꯥꯏꯒꯤ ꯕꯤꯗꯥꯏꯅꯆꯤꯡꯕ ꯑꯃꯠꯇ ꯆꯤꯠꯊꯗꯅ ꯃꯊꯪ ꯃꯊꯪ ꯂꯤꯔꯛꯂꯦ꯫ ꯙꯤꯔꯦꯟꯅ ꯄꯨꯛꯅꯤꯡ ꯆꯪꯅ ꯋꯥꯔꯤ ꯄꯨꯝꯅꯃꯛ ꯇꯨꯃꯤꯟꯅ ꯇꯥꯔꯝꯃꯤ꯫ ꯋꯥꯔꯤ ꯂꯣꯏꯔꯕ ꯃꯇꯨꯡꯗ ꯍꯥꯏꯔꯛꯏ, "ꯅꯪꯒꯤ ꯂꯝꯆꯠ ꯑꯁꯤ ꯑꯂꯣꯆꯅꯥ ꯇꯧꯔꯕꯗꯤ ꯃꯩꯇꯩꯒꯤ ꯁꯥꯍꯤꯇ꯭ꯌꯒꯤ ꯃꯅꯨꯡꯗ ꯊꯥꯏꯅꯒꯤ ꯅꯣꯡꯕꯥꯟꯒ ꯍꯥꯏꯔꯞ ꯃꯥꯟꯅꯩ꯫ ꯑꯗꯨꯒ ꯎꯔꯤꯔꯩꯒꯤ ꯂꯝꯆꯠ ꯑꯁꯤ ꯑꯂꯣꯆꯅꯥ ꯇꯧꯔꯕꯗꯤ ꯃꯥꯒ ꯆꯥꯡꯗꯝꯅꯕ ꯌꯥꯕ ꯅꯨꯄꯤꯗꯤ ꯃꯩꯇꯩ ꯁꯥꯍꯤꯇ꯭ꯌꯒꯤ ꯃꯅꯨꯡꯗꯗꯤ ꯊꯦꯡꯕꯨ ꯊꯦꯡꯅꯗꯦ꯫ ꯕꯪꯒ ꯁꯥꯍꯤꯇ꯭ꯌꯒꯤ ꯃꯅꯨꯡꯗꯗꯤ ꯖꯨꯃꯦꯂꯤꯌꯥꯇꯗꯤ ꯃꯥꯒ ꯄꯥꯟꯗꯝꯅꯕ ꯌꯥꯏ꯫" ꯕꯤꯔꯦꯟꯅ ꯅꯣꯛꯂ ꯅꯣꯛꯂꯗꯨꯅ, "ꯑꯦꯝ.ꯑꯦ. ꯄꯥꯁ ꯇꯧꯔꯕ꯭ꯔꯥ ꯍꯥꯏꯕꯕꯨ ꯑꯂꯣꯆꯅꯥꯅ ꯇꯨꯃꯤꯠ ꯄꯥꯏꯕ ꯌꯥꯔꯣꯏꯗꯧꯔꯤ꯫ ꯋꯥꯔꯤ ꯑꯃꯠꯇ ꯂꯤꯕꯁꯨ ꯂꯣꯏꯐꯥꯠꯇ꯭ꯔꯤꯉꯩꯗ ꯑꯂꯣꯆꯅꯥꯅ ꯍꯥꯟꯅ ꯐꯣꯡꯗꯣꯔꯛꯂꯦ꯫ ꯀꯔꯤꯒꯨꯝꯕ ꯑꯁꯤꯒꯨꯝꯕ ꯂꯥꯏꯔꯤꯛ ꯑꯃꯅꯤꯗꯪ ꯂꯦꯡꯊꯣꯔꯛꯂꯕꯗꯤ ꯆꯔꯥ ꯍꯦꯟꯗꯨꯅ ꯑꯂꯣꯆꯅꯥ ꯇꯧꯒꯦ ꯍꯥꯏꯔꯤꯕꯣꯏꯔꯦ꯫" ꯙꯤꯔꯦꯟꯅ, "ꯁꯥꯎꯅꯨ, ꯁꯥꯎꯅꯨ꯫ ꯅꯨꯄꯥ ꯑꯩꯈꯣꯏꯗꯤ ꯄ꯭ꯔꯃꯥꯟ ꯄꯤꯗꯅ ꯋꯥ ꯉꯥꯡꯕ ꯃꯤ ꯅꯠꯇꯦ꯫ ꯑꯩꯒꯤ ꯑꯂꯣꯆꯅꯥꯅ ꯀꯛꯄ ꯌꯥꯗꯕ ꯄ꯭ꯔꯃꯥꯟ ꯄꯤꯔꯒꯦ꯫" ꯑꯁꯤ ꯍꯥꯏꯗꯨꯅ ꯆꯤꯊꯤ ꯑꯃ ꯕꯤꯔꯦꯟꯅ ꯃꯈꯨꯠꯇ ꯄꯤꯔꯦ꯫ ꯕꯤꯔꯦꯟꯅ ꯄꯥꯕ ꯍꯧꯔꯛꯂꯦ꯫ ꯃꯔꯣꯜꯗꯤ ꯑꯁꯨꯝꯅ ꯏꯔꯝꯃꯤ: "ꯏꯇꯥꯎ ꯏꯕꯨꯡꯉꯣ, ꯅꯪꯅ ꯎꯔꯤꯔꯩꯒꯤꯗꯃꯛꯇ ꯋꯥꯕ ꯑꯃꯁꯨꯡ ꯃꯥꯕꯨ ꯅꯨꯡꯁꯤꯕ ꯇꯧꯔꯨꯔꯒꯅꯨ꯫ ꯎꯔꯤꯔꯩꯅ ꯅꯍꯥꯛꯄꯨ ꯅꯁꯛ ꯐꯥꯎꯕ ꯈꯪꯗꯦ ꯍꯥꯏꯅ ꯑꯃꯁꯨꯡ ꯑꯩꯉꯣꯟꯗ ꯅꯨꯡꯁꯤꯕ ꯎꯠꯄ ꯃꯔꯝꯗꯒꯤ ꯑꯩꯅ ꯃꯥꯕꯨ ꯂꯨꯍꯣꯡꯗꯨꯅ ꯂꯧꯔꯦ꯫ ꯑꯩꯉꯣꯟꯗ ꯋꯥꯔꯧꯕ ꯇꯧꯒꯅꯨ꯫ ꯅꯪꯒꯤ ꯄꯔꯤꯈ꯭ꯌꯥ ꯉꯝꯗꯨꯅ ꯊꯨꯅ ꯊꯣꯔꯛꯄ ꯂꯥꯏ ꯅꯤꯡꯉꯨ꯫ ꯅꯪꯒꯤ ꯆꯥꯟꯅꯔꯕ ꯃꯔꯨꯞ, ꯁꯁꯤꯀꯨꯃꯥꯔ ꯁꯤꯡꯍ꯫" ꯊꯥꯖꯗ꯭ꯔꯗꯨꯅ ꯕꯤꯔꯦꯟꯅ ꯆꯤꯊꯤ ꯑꯗꯨ ꯊꯥꯡꯉꯩ ꯁꯦꯡꯅꯃꯛ ꯁꯁꯤꯅ ꯄꯤꯔꯛꯄ꯭ꯔꯥ, ꯃꯤ ꯑꯇꯩꯅ ꯁꯦꯝꯗꯨꯅ ꯏꯔꯤꯕ꯭ꯔꯥ ꯍꯥꯏꯗꯨꯅ ꯍꯟꯅ ꯍꯟꯅ ꯄꯥꯕ ꯍꯧꯔꯛꯂꯦ꯫ ꯃꯃꯩꯊꯪꯗ ꯁꯁꯤꯒꯤ ꯏꯄꯩ ꯄꯩꯅ ꯃꯃꯤꯡ ꯏꯕ ꯎꯔꯗꯨꯅ ꯁꯥꯎꯃꯟꯈꯤꯕꯅ ꯆꯤꯊꯤ ꯑꯗꯨ ꯁꯤꯡꯀꯨꯞ ꯁꯥꯅ ꯁꯦꯒꯥꯏꯔꯗꯨꯅ ꯍꯨꯟꯗꯣꯛꯈ꯭ꯔꯦ꯫ ꯙꯤꯔꯦꯟꯅ "ꯆꯨꯝꯗ꯭ꯔꯗꯣ?" ꯍꯥꯏꯗꯨꯅ ꯈꯤꯛ ꯈꯤꯛ ꯅꯣꯛꯄ ꯍꯧꯔꯛꯂꯦ꯫ ꯆꯟꯗ꯭ꯔ ꯅꯗꯤꯒꯤ ꯇꯣꯔꯕꯥꯟꯗ ꯅꯤꯡꯊꯤꯖꯔꯕ ꯂꯩꯀꯣꯜ ꯑꯃ ꯂꯩ꯫ ꯍꯩꯕꯣꯡ ꯆꯤꯡꯒꯤ ꯆꯤꯡꯌꯥ ꯄꯛꯂꯛꯂꯕ ꯅꯨꯃꯤꯠꯀꯤ ꯁꯅꯥ ꯃꯥꯟꯕ ꯃꯁꯦꯛꯅ ꯌꯩꯗꯨꯅ ꯂꯩꯀꯣꯜꯒꯤ ꯂꯩ ꯑꯃꯁꯨꯡ ꯇꯣꯔꯕꯥꯟꯗ ꯍꯧꯕ ꯎꯄꯥꯜ ꯋꯥꯄꯥꯜ ꯄꯨꯝꯅꯃꯛ ꯁꯅꯥ ꯃꯆꯨ ꯏꯃꯥꯟ ꯃꯥꯟꯈ꯭ꯔꯦ꯫ ꯂꯩꯀꯣꯜꯒꯤ ꯃꯅꯥꯛ ꯅꯛꯅ ꯆꯟꯗ꯭ꯔ ꯅꯗꯤꯒꯤ ꯄꯤꯛꯂꯕ ꯏꯁꯤꯡ ꯏꯆꯦꯜꯅ ꯋꯥ ꯋꯥ ꯂꯥꯎꯅ ꯃꯈꯥꯔꯣꯝꯗ ꯆꯦꯟꯊꯔꯤ꯫ ꯌꯥꯆꯪꯕ ꯃꯇꯝ ꯌꯧꯔꯛꯂꯕꯗ ꯃꯀꯣꯛ ꯇꯥꯡꯕ ꯐꯤꯉꯧ ꯁꯦꯠꯄ ꯅꯨꯄꯥ ꯑꯃ ꯃꯅꯥꯏ ꯑꯃ ꯂꯣꯏꯅꯔꯛꯇꯨꯅ ꯂꯩꯀꯣꯜ ꯑꯗꯣꯝꯗ ꯃꯃꯥꯏ ꯑꯣꯟꯗꯨꯅ ꯆꯪꯁꯤꯜꯂꯛꯂꯦ꯫ ꯅꯣꯡꯆꯨꯞ ꯊꯪꯕ ꯑꯇꯤꯌꯥꯒꯤ ꯅꯣꯡ ꯃꯇꯨꯝ ꯑꯃꯅ ꯄꯥꯏꯊꯣꯔꯛꯂꯤ꯫ ꯅꯣꯡ ꯃꯇꯨꯝ ꯑꯗꯨꯅ ꯃꯊꯪ ꯃꯊꯪ ꯁꯟꯗꯣꯔꯛꯈꯤꯗꯨꯅ ꯅꯣꯡꯆꯨꯞ ꯊꯪꯕ ꯑꯇꯤꯌꯥꯗ ꯅꯣꯡꯅ ꯏꯃꯝ ꯃꯝꯈ꯭ꯔꯦ꯫ ꯆꯟꯗ꯭ꯔ ꯅꯗꯤ ꯇꯣꯔꯕꯥꯟ ꯑꯅꯤꯃꯛ ꯑꯁꯣꯡꯕ ꯅꯥꯔꯛ ꯂꯩꯈ꯭ꯔꯦ ꯑꯃꯁꯨꯡ ꯑꯆꯧ ꯑꯆꯧꯕ ꯈꯣꯡꯅꯥꯡ ꯄꯥꯝꯕꯤ ꯍꯧꯔꯤ꯫ ꯅꯨꯡꯁꯤꯠ ꯀꯟꯅ ꯁꯤꯠꯂꯛꯂꯤ꯫ ꯅꯨꯡꯁꯤꯠꯅ ꯀꯟꯅ ꯁꯤꯠꯂꯛꯄꯗ ꯈꯣꯡꯅꯥꯡ ꯃꯅꯥꯁꯤꯡ ꯑꯗꯨ ꯁ꯭ꯋꯥꯏ ꯁ꯭ꯋꯥꯏ ꯂꯥꯎꯗꯨꯅ ꯊꯣꯏꯗꯣꯛꯅ ꯑꯀꯤꯕ ꯄꯣꯛꯍꯜꯂꯤ꯫ ꯇꯣꯔꯕꯥꯟ ꯋꯥꯡꯃꯒꯤ ꯑꯁꯣꯡꯕ ꯅꯥꯔꯛ ꯃꯅꯨꯡꯗꯒꯤ ꯂꯝꯍꯨꯏꯅ ꯈꯣꯡꯒꯠꯂꯛꯂꯦ꯫ ꯑꯅꯛꯄꯗ ꯍꯧꯔꯤꯕ ꯈꯣꯡꯅꯥꯡ ꯄꯥꯝꯕꯤꯁꯤꯡꯒꯤ ꯃꯊꯛꯇ ꯃꯀꯨ ꯈꯣꯡꯂꯤ꯫ ꯇꯨꯔꯦꯟꯒꯤ ꯇꯣꯔꯕꯥꯟ ꯅꯤꯡꯈꯥꯏꯔꯗꯨꯅ ꯖꯝ ꯖꯝ ꯂꯥꯎꯅ ꯏꯁꯤꯡꯗ ꯇꯥꯔꯤ ꯑꯃꯁꯨꯡ ꯂꯩꯈꯣꯝ ꯂꯩꯅꯥꯡ ꯇꯩꯕ ꯅꯨꯄꯥ ꯑꯃꯅ ꯂꯩꯃꯥꯏꯒꯤ ꯑꯀꯨꯠꯄ ꯃꯔꯛ ꯑꯃꯗ ꯂꯣꯠꯇꯨꯅ ꯅꯨꯄꯥ ꯑꯅꯤ ꯑꯗꯨꯕꯨ ꯂꯣꯟꯅ ꯂꯣꯟꯅ ꯌꯦꯡꯗꯨꯅ ꯅꯨꯡꯄꯥꯛ ꯑꯃꯗ ꯊꯥꯡ ꯐꯦꯡꯂꯤ꯫ ꯑꯅꯛꯄꯗ ꯑꯊꯥꯞꯄꯗ ꯃꯤꯗꯤ ꯑꯃꯠꯇ ꯎꯗ꯭ꯔꯦ꯫ ꯃꯀꯣꯛ ꯇꯥꯡꯕ ꯅꯨꯄꯥ ꯑꯗꯨꯅ ꯃꯅꯥꯏ ꯑꯗꯨ ꯌꯦꯡꯗꯨꯅ ꯍꯪꯂꯛꯏ, "ꯑꯅꯥꯕꯗꯨ ꯀꯔꯝ ꯇꯧꯈ꯭ꯔꯦ?" ꯃꯅꯥꯏꯅ, "ꯑꯅꯥꯕꯗꯤ ꯉꯔꯥꯡ ꯁꯤꯈ꯭ꯔꯦ꯫" ꯃꯄꯨꯅ, "ꯌꯥꯝꯅ ꯐꯔꯦ, ꯂꯝꯁꯤ ꯁꯤꯕ ꯍꯥꯏꯕ ꯑꯗꯨ ꯊꯣꯛꯂꯦ꯫ ꯃꯥꯒꯤ ꯑꯁꯤꯕꯗꯨꯗꯤ ꯄꯣꯠꯂꯣꯏꯈ꯭ꯔꯕ꯭ꯔꯥ, ꯅꯠꯇ꯭ꯔꯒ ꯄꯠꯇꯨꯅ ꯄꯨꯝꯗꯨꯅ ꯂꯩꯔꯤꯕ꯭ꯔꯥ?" ꯃꯅꯥꯏꯅ, "ꯄꯣꯠꯂꯣꯏꯈ꯭ꯔꯦ꯫" ꯃꯄꯨꯅ, "ꯀꯔꯤ? ꯀꯥꯟꯆꯤꯒꯤ ꯃꯅꯨꯡꯗ ꯄꯣꯛꯄ ꯊꯧꯅꯥ ꯐꯕ ꯀꯅꯥꯅ ꯃꯥꯕꯨ ꯄꯣꯠꯂꯣꯏꯈ꯭ꯔꯤꯕꯅꯣ? ꯅꯃꯤꯠꯅ ꯎꯔꯕꯃꯛꯇꯗ ꯑꯩꯉꯣꯟꯗ ꯇꯥꯛꯇꯕ?" ꯃꯅꯥꯏꯅ, "ꯂꯩꯀꯥꯏ ꯑꯁꯤꯒꯤ ꯃꯤ ꯀꯅꯥꯅꯁꯨ ꯃꯥꯕꯨ ꯄꯣꯠꯂꯣꯏꯗꯦ꯫ ꯎꯠꯋꯥꯏ ꯇꯩꯕ ꯑꯉꯥꯎꯕ ꯑꯃ ꯂꯥꯛꯇꯨꯅ ꯄꯣꯠꯂꯣꯏꯈꯤ꯫ ꯑꯉꯥꯎꯕꯗꯨ ꯀꯅꯥꯅꯣ ꯍꯥꯏꯕꯁꯨ ꯅꯅꯥꯏ ꯑꯩꯗꯤ ꯈꯪꯖꯗꯦ꯫" ꯃꯄꯨꯅ ꯅꯣꯛꯐꯦꯠ ꯇꯧꯔꯗꯨꯅ, "ꯃꯥꯅ ꯍꯤꯡꯂꯤꯉꯩꯗ ꯆꯥꯟꯅꯔꯝꯕ ꯑꯇꯣꯞꯄ ꯅꯨꯄꯥ ꯑꯣꯏꯔꯝꯒꯅꯤ꯫ ꯃꯥꯒꯤ ꯃꯋꯥ ꯑꯁꯦꯡꯕꯗꯤ ꯃꯔꯩꯕꯥꯛꯇ ꯃꯊ꯭ꯋꯥꯏ ꯃꯥꯡꯍꯟꯈ꯭ꯔꯦ꯫" ꯑꯁꯤ ꯍꯥꯏꯗꯨꯅ ꯃꯄꯨ ꯃꯅꯥꯏ ꯑꯅꯤꯃꯛ ꯈꯥꯛꯅ ꯈꯥꯛꯅ ꯅꯣꯛꯈ꯭ꯔꯦ꯫ ꯃꯇꯝ ꯑꯗꯨꯃꯛꯇꯗ ꯅꯣꯡ ꯈꯥꯛꯂꯛꯇꯨꯅ ꯃꯄꯨ ꯃꯅꯥꯏ ꯑꯅꯤꯃꯛ ꯈꯪꯄ꯭ꯔꯦꯛ ꯈꯪꯈ꯭ꯔꯦ ꯑꯃꯁꯨꯡ ꯂꯩꯈꯣꯝ ꯂꯩꯅꯥꯡ ꯇꯩꯕ ꯐꯩꯔꯦꯡ ꯇꯨꯔꯦꯡ ꯆꯠꯄ ꯅꯨꯄꯥ ꯑꯃ ꯃꯥꯏꯀꯩ ꯑꯃꯔꯣꯝꯗ ꯆꯪꯂꯛꯂꯦ꯫ ꯃꯅꯥꯏꯅ ꯈꯨꯗꯣꯝꯕꯤ ꯊꯤꯟꯗꯨꯅ, "ꯌꯦꯡꯕꯤꯌꯨ, ꯑꯉꯥꯎꯕ ꯑꯃ ꯂꯥꯛꯂꯦ!" ꯃꯄꯨꯅ, "ꯀꯧꯁꯤꯜꯂꯨ!" ꯃꯅꯥꯏꯅ ꯈꯣꯟꯖꯦꯜ ꯋꯥꯡꯅ, "ꯍꯣ, ꯑꯉꯥꯎꯕꯧ! ꯑꯁꯤꯗ ꯉꯥꯏꯍꯥꯛꯇꯪ ꯆꯪꯂꯛꯎ꯫ ꯊꯨꯔꯛꯎ!" ꯅꯨꯄꯥ ꯑꯗꯨꯅ ꯃꯅꯥꯛ ꯌꯧꯔꯕ ꯃꯇꯝꯗ ꯃꯄꯨ ꯑꯗꯨꯅ ꯍꯪꯂꯛꯏ, "ꯅꯪ ꯀꯅꯥꯅꯣ? ꯀꯔꯤꯒꯤꯗꯃꯛꯇ ꯃꯤ ꯑꯁꯤꯕ ꯊꯤꯗꯨꯅ ꯀꯣꯏꯆꯠ ꯆꯠꯂꯤꯕꯅꯣ? ꯅꯪꯕꯨ ꯚꯨꯠꯂꯣ? ꯀꯔꯤꯒꯤꯗꯃꯛꯇ ꯉꯔꯥꯡ ꯁꯤꯕ ꯅꯨꯄꯤ ꯑꯗꯨ ꯄꯣꯠꯂꯣꯏꯕꯒꯦ?" ꯑꯉꯥꯎꯕꯗꯨꯅ, "ꯁꯤꯔꯤꯕ ꯅꯨꯄꯤ ꯑꯗꯨ ꯑꯩꯒꯤ ꯅꯨꯄꯤꯅꯤ꯫ ꯀꯅꯥ ꯑꯃꯠꯇꯁꯨ ꯃꯥꯕꯨ ꯄꯣꯠꯂꯣꯏꯕꯤꯔꯣꯏꯗꯧꯔꯦ ꯍꯥꯏꯕ ꯎꯔꯗꯨꯅ ꯏꯊꯟꯇ ꯄꯣꯠꯂꯣꯏꯈ꯭ꯔꯕꯅꯤ꯫" ꯃꯄꯨꯅ, "ꯃꯥꯒꯤ ꯃꯄꯨꯔꯣꯏꯕꯗꯤ ꯁꯤꯈꯤꯕ ꯌꯥꯝꯅ ꯀꯨꯏꯔꯦ꯫ ꯅꯪꯁꯨ ꯃꯥꯒꯤ ꯑꯇꯣꯞꯄ ꯃꯣꯡꯐꯝ ꯁꯪꯕ ꯃꯄꯨꯔꯣꯏꯕꯔꯥ?" ꯈꯣꯏꯗꯧ ꯁꯤꯛꯄ ꯋꯥ ꯑꯁꯤ ꯇꯥꯔꯕꯗ ꯅꯨꯄꯥ ꯑꯗꯨ ꯁꯥꯎꯃꯟꯈꯤꯕꯅ ꯃꯁꯥ ꯑꯗꯨ ꯊꯛ ꯊꯛ ꯅꯤꯛꯂꯦ꯫ ꯃꯃꯤꯠ ꯑꯅꯤ ꯑꯗꯨ ꯏꯈꯦꯡ ꯇꯥꯕꯒꯨꯝꯅ ꯉꯥꯡꯈ꯭ꯔꯦ꯫ ꯉꯪꯂꯗꯨꯅ ꯍꯥꯏꯔꯛꯏ, "ꯄꯨꯄꯣꯟ ꯃꯄꯥ, ꯅꯪꯒꯤ ꯅꯔꯥꯅ ꯂꯝꯖꯤꯡꯂꯗꯨꯅ ꯅꯪꯒꯤ ꯃꯣꯡꯐꯝ ꯊꯤꯕ ꯂꯥꯛꯂꯕꯣꯏꯗꯣ, ꯏꯆꯥꯒꯤ ꯃꯊ꯭ꯋꯥꯏ ꯃꯥꯡꯍꯟꯕ, ꯏꯇꯨꯕ ꯑꯋꯥꯕ ꯄꯤꯗꯨꯅ ꯂꯥꯛꯅꯕ, ꯑꯩꯕꯨ ꯃꯣꯡꯐꯝ ꯃꯔꯛꯇ ꯈ꯭ꯋꯥꯡ ꯃꯈꯩ ꯐꯨꯝꯗꯨꯅ ꯊꯝꯕ, ꯄꯨꯝꯅꯃꯛ ꯑꯁꯤꯒꯤ ꯃꯊꯛꯇ ꯃꯔꯥꯜ ꯂꯩꯇ꯭ꯔꯕꯤ ꯁꯇꯤꯒꯤ ꯃꯐꯝꯗ ꯅꯪꯅ ꯃꯔꯥꯜ ꯁꯤꯕ, ꯄꯨꯝꯅꯃꯛ ꯑꯁꯤꯒꯤ ꯂꯃꯟ ꯈꯨꯝꯂꯒꯦ, ꯅꯊ꯭ꯋꯥꯏ ꯂꯧꯔꯒꯦ꯫" ꯑꯁꯤ ꯍꯥꯏꯗꯨꯅ ꯐꯤꯅꯨꯡꯗꯒꯤ ꯊꯧꯔꯕ ꯊꯥꯡꯁꯥꯡ ꯑꯃ ꯄꯨꯊꯣꯛꯇꯨꯅ ꯕꯨꯕꯣꯟ ꯃꯄꯥꯒꯤ ꯊꯃꯣꯏꯗ ꯊꯨꯝꯅ ꯊꯤꯟꯖꯤꯟꯈ꯭ꯔꯦ꯫ ꯄꯥꯞ ꯆꯦꯟꯕ ꯕꯨꯕꯣꯟ ꯃꯄꯥ ꯑꯗꯨ ꯂꯣꯡꯅ ꯍꯥꯏꯊꯈ꯭ꯔꯦ꯫ ꯃꯐꯝ ꯏꯈꯪ ꯈꯪꯍꯧꯗꯅ ꯕꯨꯕꯣꯟ ꯃꯄꯥꯕꯨ ꯍꯥꯠꯈ꯭ꯔꯕꯗ ꯃꯅꯥꯏ ꯑꯗꯨ ꯀꯤꯔꯗꯨꯅ ꯃꯊ꯭ꯋꯥꯏ ꯄꯨꯗꯨꯅ ꯌꯨꯝꯂꯣꯝꯗ ꯆꯦꯟꯈ꯭ꯔꯦ꯫ ꯄꯥꯊꯛ ꯑꯉꯥꯎꯕꯁꯤ ꯅꯕꯤꯟꯅꯤ ꯍꯥꯏꯕ ꯈꯪꯕꯤꯔꯔꯤꯒꯅꯤ꯫ ꯃꯥꯅ ꯈꯜꯂꯛꯏ, "ꯃꯐꯝ ꯑꯁꯤꯗ ꯑꯁꯨꯝ ꯂꯩꯗꯨꯅ ꯐꯥꯍꯜꯂꯁꯤꯔꯥ? ꯑꯩꯒꯤ ꯋꯥꯁꯛꯇꯤ ꯊꯨꯡꯂꯦ꯫ ꯏꯈꯣꯡꯅ ꯆꯠꯇꯨꯅ ꯐꯥꯍꯟꯒꯦ꯫ ꯍꯧꯖꯤꯛꯇꯤ ꯃꯇꯝ ꯈꯔ ꯆꯥꯐꯥꯠꯇ꯭ꯔꯤ꯫ ꯇꯥꯟꯖꯥ ꯑꯃ ꯂꯥꯛꯈꯤꯒꯅꯤ꯫" ꯑꯁꯤ ꯈꯟꯗꯨꯅ ꯇꯣꯔꯕꯥꯟ ꯋꯥꯡꯃꯗ ꯂꯩꯔꯤꯕ ꯑꯁꯣꯡꯕ ꯅꯥꯔꯛ ꯑꯗꯨꯗ ꯃꯥꯡꯈ꯭ꯔꯦ꯫ ꯆꯦꯟꯈ꯭ꯔꯤꯕ ꯃꯅꯥꯏ ꯑꯗꯨꯅ ꯌꯨꯝꯗ ꯄꯥꯎ ꯄꯨꯝꯅꯃꯛ ꯇꯝꯂꯨꯔꯦ꯫ ꯏꯃꯨꯡ ꯑꯗꯨ ꯀꯥꯡ ꯈꯣꯡ ꯆꯥꯏꯔꯦ꯫ ꯃꯅꯥꯏ ꯃꯁꯜꯁꯤꯡ ꯑꯗꯨ ꯃꯈꯨꯠꯇ ꯏꯐꯪ ꯐꯪꯅ ꯄꯥꯏꯗꯨꯅ ꯂꯩꯀꯣꯜ ꯇꯥꯟꯅ ꯆꯦꯟꯅꯔꯛꯂꯦ ꯑꯃꯁꯨꯡ ꯕꯣꯕꯣꯟ ꯃꯄꯥꯕꯨ ꯇꯨꯗꯨꯅ ꯂꯩꯕ ꯎꯔꯦ꯫ ꯃꯤꯍꯥꯠꯄ ꯑꯗꯨꯗꯤ ꯂꯩꯔꯝꯗ꯭ꯔꯦ꯫ ꯄꯨꯂꯤꯁꯇ ꯈꯕꯔ ꯄꯤꯈ꯭ꯔꯦ꯫